ꯏꯃꯥ, ꯅꯃꯥꯏꯒꯤ ꯎꯔꯤꯡꯗꯣ ꯀꯃꯥꯏꯅ ꯇꯧꯔꯤꯅꯣ? ꯋꯥꯔꯤꯁꯦ ꯌꯥꯝ ꯁꯥꯡꯉꯤꯗ꯫ ꯑꯩꯗꯤ ꯋꯥꯔꯤ ꯑꯁꯥꯡꯕꯁꯦ ꯇꯥꯕ ꯄꯥꯝꯖꯩꯌꯦ꯫ ꯁꯨꯃꯥꯏꯅ ꯇꯧꯕꯅꯤ꯫ ꯑꯗꯨ ꯄꯩꯁꯥꯗꯨ ꯈꯤꯇ ꯄꯤꯌꯨ ꯍꯥꯏꯕ꯫ ꯄꯩꯁꯥꯗ ꯇꯧ ꯂꯩ ꯅꯪꯅ ꯃꯔꯣꯟ ꯑꯃ꯫ ꯑꯣ, ꯏꯕꯦꯝꯃ, ꯅꯉꯣꯟꯗ ꯐꯣꯇꯣ ꯀꯥꯞꯄ ꯅꯠꯇꯦ, ꯎꯗꯕꯒꯤꯅꯦ ꯊꯥꯒꯠꯂꯛ꯫ ꯑꯁ, ꯑꯩꯗꯤ ꯃꯦꯀꯞ ꯇꯧꯗ꯭ꯔꯤꯀꯥꯟ ꯐꯣꯇꯣ ꯅꯝꯃꯕꯣꯏ ꯅꯤꯡꯉꯨꯔꯦ꯫ ꯅꯃꯥꯏ ꯅꯃꯤꯠ ꯀꯩꯝ ꯁꯣꯏꯅꯥꯏꯕꯁꯨ ꯅꯠꯇꯦ꯫ ꯑꯗꯨ ꯃꯦꯀꯞꯇꯣ ꯇꯧꯗ ꯌꯥꯗꯦ ꯍꯥꯏꯔꯦ ꯁꯤꯅꯦ꯫ ꯑꯗꯨ ꯅꯪ ꯈꯔ ꯉꯟꯅ ꯍꯧꯒꯠꯂꯒ ꯃꯦꯀꯞꯇꯣ ꯉꯟꯅ ꯇꯧꯁꯜꯂꯒ ꯂꯩꯕꯗꯤ ꯀꯩꯗꯧꯒꯦ ꯍꯥꯏꯕ? ꯅꯪ ꯃꯦꯀꯞ ꯇꯧꯗ ꯌꯥꯗ꯭ꯔꯒꯗꯤ꯫ ꯑꯗꯨꯁꯨ ꯅꯠꯇꯦ, ꯇꯨꯝ ꯂꯩꯅꯤꯕ꯫ ꯅꯃꯥꯒ ꯄꯥꯝꯃꯛꯇꯕꯩ ꯐꯨꯅꯤꯡꯕꯒꯅꯦ ꯅꯉꯣꯟꯗ ꯇꯥꯏꯅꯔꯛꯀꯅꯤ꯫ ꯆꯠꯂꯣ ꯑꯝꯇ꯫ ꯍꯜꯂꯣ꯫ ꯏꯁꯤꯡ ꯒ꯭ꯂꯥꯁ ꯃꯇꯨꯝ ꯃꯇꯨꯝ ꯏꯁꯤꯡ꯫ ꯁꯤꯔꯝꯈꯤꯅꯨꯀꯣ, ꯑꯩ ꯑꯝꯇ ꯀꯦꯔꯛꯈꯤꯒꯦ꯫ ꯍꯩꯅꯧ ꯃꯔꯨꯁꯦ ꯄꯜꯂꯤꯅꯦꯀꯣ, ꯊꯨꯝ ꯄꯨꯊꯣꯔꯛꯑꯣꯅꯦ꯫ ꯑꯣ, ꯂꯥꯛꯑꯒꯦ ꯚꯥꯏ꯫ ꯄꯨꯔꯛꯑꯦ꯫ ꯉꯥꯏꯍꯥꯛꯇꯪ ꯀꯦꯔꯛꯈꯤꯒꯦ, ꯁꯤꯔꯝꯈꯤꯅꯨ ꯍꯥꯏꯔꯒ ꯁꯤ ꯂꯩꯔꯝꯃꯦꯕ ꯇꯧꯔꯤꯁꯦ꯫ ꯏꯃꯥ, ꯌꯥꯝ ꯀꯦꯅꯤꯡꯉꯒꯗꯤꯅꯦ, ꯅꯁꯛꯇꯣ ꯊꯤꯔꯣ, ꯅꯁꯛꯇꯣ ꯊꯤꯔꯣ, ꯅꯃꯥꯏꯗꯣ ꯎꯔꯤꯡ ꯊꯨꯡꯉꯣ, ꯅꯃꯥꯏꯗꯣ ꯎꯔꯤꯡ ꯊꯨꯡꯉꯣ꯫ ꯑꯩꯈꯣꯏ ꯚꯥꯏ ꯑꯠꯃꯥꯅ ꯁꯥꯞ ꯁꯣꯟꯖꯜꯂꯛꯄꯗꯩꯗꯤ ꯎꯔꯤꯡ ꯑꯗꯨꯝ ꯇꯧꯈ꯭ꯔꯦ꯫ ꯕ꯭ꯔꯣꯅꯤꯀꯣ ꯅꯪ ꯍꯥꯏꯁꯦ꯫ ꯚꯥꯞ ꯇꯥꯏꯀꯣ? ꯆꯥ? ꯒ꯭ꯌꯥꯟ ꯇꯥꯁꯤ, ꯒ꯭ꯌꯥꯟ ꯇꯥꯁꯤ ꯀꯣ? So, hope you guys enjoy. If you like this video, please like, share, comment, and make sure you subscribe and hit the notification bell icon so that you never miss my newly make up content in future, brah. So bye, see you in my next video.